ꯃꯙ꯭ꯌ ꯄ꯭ꯔꯗꯦꯁꯀꯤ ꯍꯣꯁꯄꯤꯇꯥꯜꯁꯤꯡ ꯎꯆꯤꯅ ꯂꯥꯟꯗꯥꯔꯤ꯫ ꯃꯃꯥꯡ ꯆꯍꯤꯁꯤꯡꯗ ꯃꯙ꯭ꯌ ꯄ꯭ꯔꯗꯦꯁꯀꯤ ꯍꯣꯁꯄꯤꯇꯥꯜ ꯈꯔꯗ ꯃꯣꯔꯒꯇ ꯂꯩꯕ ꯑꯁꯤꯕ ꯍꯛꯆꯥꯡꯁꯤꯡꯒꯤ ꯃꯁꯥꯒꯤ ꯁꯔꯨꯛꯁꯤꯡ ꯎꯆꯤ ꯑꯆꯧꯕꯅ ꯆꯤꯛꯊꯠꯂꯝꯕꯒꯤ ꯀꯦꯁ ꯑꯗꯨꯛꯀꯤ ꯃꯇꯤꯛ ꯂꯩꯈ꯭ꯔꯕ ꯃꯇꯨꯡ, ꯍꯟꯗꯛ ꯏꯅꯧ ꯅꯧꯅ ꯌꯥꯝꯅ ꯊꯥꯖꯗꯕ ꯑꯃꯗ ꯈ꯭ꯋꯥꯏꯗꯒꯤ ꯍꯦꯟꯅ ꯆꯦꯛꯁꯤꯟꯅ ꯌꯦꯡꯁꯤꯟꯗꯨꯅ ꯂꯩꯒꯗꯕ NICUꯗ ꯄꯣꯛꯄ ꯅꯨꯃꯤꯠ ꯍꯨꯝꯅꯤ ꯃꯔꯤꯅꯤꯗ ꯉꯥꯏꯔꯤꯕ ꯑꯉꯥꯡ ꯑꯅꯤꯒꯤ ꯃꯁꯥꯒꯤ ꯁꯔꯨꯛ, ꯍꯥꯏꯕꯗꯤ ꯃꯀꯣꯛ ꯑꯃꯗꯤ ꯃꯈꯨꯠꯇ ꯎꯆꯤꯅ ꯆꯤꯛꯂꯝꯂꯦ ꯍꯥꯏꯔꯤ꯫ ꯊꯧꯗꯣꯛ ꯑꯁꯤ ꯏꯟꯗꯣꯔꯗ ꯂꯩꯕ ꯁ꯭ꯇꯦꯠ ꯑꯗꯨꯒꯤ ꯈ꯭ꯋꯥꯏꯗꯒꯤ ꯆꯥꯎꯕ ꯌꯁꯋꯟꯠ ꯔꯥꯎ ꯍꯣꯁꯄꯤꯇꯥꯜꯒꯤ NICUꯗ ꯃꯃꯥꯡꯒꯤ ꯅꯣꯡꯃꯥꯏꯖꯤꯡ ꯅꯨꯃꯤꯠ ꯑꯃꯗꯤ ꯅꯤꯡꯊꯧꯀꯥꯕ ꯅꯨꯃꯤꯠꯇ ꯊꯣꯛꯈꯤꯕꯅꯤ꯫ ꯑꯉꯥꯡ ꯑꯅꯤꯃꯛ ꯀꯣꯟꯖꯦꯅꯦꯇꯦꯜ ꯑꯦꯅꯣꯃꯦꯂꯤꯁꯅ ꯃꯔꯝ ꯑꯣꯏꯔꯒ ꯂꯥꯌꯦꯡꯗꯨꯅ ꯂꯥꯛꯈꯤꯕꯅꯤ꯫ ꯃꯈꯣꯏꯒꯤ ꯃꯃꯥ ꯃꯄꯥꯗ ꯊꯧꯗꯣꯛ ꯑꯁꯤꯒꯤ ꯃꯇꯥꯡꯗ ꯄꯥꯈꯠꯄ ꯄꯣꯛꯇꯅꯅꯕ ꯍꯥꯏꯗꯣꯛꯇ꯭ꯔꯤ ꯍꯥꯏꯔꯤ꯫ ꯑꯗꯨꯕꯨ ꯁꯣꯁꯤꯌꯦꯜ ꯃꯦꯗꯤꯌꯥꯗ NICUꯗ ꯎꯆꯤ ꯆꯪꯕꯒꯤ CCTV ꯐꯨꯇꯦꯖꯇꯤ ꯆꯥꯏꯊꯣꯔꯛꯂꯤ꯫ ꯍꯣꯁꯄꯤꯇꯥꯜ ꯑꯁꯤꯒꯤ ꯃꯦꯗꯤꯀꯦꯜ ꯁꯨꯄꯔꯤꯟꯇꯦꯟꯗꯦꯟꯠ ꯗꯣꯛꯇꯔ ꯑꯁꯣꯛ ꯌꯥꯗꯕ ꯍꯧꯖꯤꯛ ꯚꯣꯄꯥꯜꯗ ꯊꯕꯛ ꯑꯃꯒꯤ ꯂꯩꯔꯤꯕ ꯑꯁꯤꯅ ꯐꯣꯡꯗꯣꯛꯂꯛꯄꯗ, ꯑꯉꯥꯡ ꯑꯅꯤꯃꯛ ꯊꯧꯗꯣꯛ ꯑꯗꯨꯒꯤ ꯃꯇꯨꯡꯗ ꯐꯖꯅ ꯌꯦꯡꯁꯤꯟꯗꯨꯅ ꯃꯁꯥ ꯐꯒꯠꯂꯦ ꯑꯃꯗꯤ ꯃꯈꯣꯏꯕꯨ ꯑꯇꯣꯞꯄ ꯃꯦꯗꯤꯀꯦꯜ ꯋꯥꯔꯗꯇ ꯁꯤꯐꯠ ꯇꯧꯈ꯭ꯔꯦ ꯍꯥꯏꯔꯤ꯫ ꯍꯣꯁꯄꯤꯇꯥꯜꯒꯤ ꯑꯀꯣꯏꯕꯗ ꯎꯆꯤꯁꯤꯡ ꯂꯩꯁꯤꯟꯕꯁꯤ ꯄꯦꯁꯦꯟꯠ ꯄꯥꯔꯇꯤꯅ ꯆꯥꯅꯕ ꯄꯨꯁꯤꯜꯂꯛꯄ ꯑꯃꯗꯤ ICU ꯃꯅꯥꯛꯇ ꯐꯥꯎ ꯆꯥꯅꯕ ꯄꯨꯁꯤꯜꯂꯛꯄ ꯑꯁꯤꯅ ꯊꯣꯛꯍꯟꯕꯅꯤ ꯍꯥꯏꯔꯤ ꯑꯃꯗꯤ ꯍꯣꯁꯄꯤꯇꯥꯜ ꯄꯨꯝꯕ ꯄꯦꯁ ꯀꯟꯇ꯭ꯔꯣꯜ ꯗ꯭ꯔꯥꯏꯚ ꯇꯧꯔꯒꯅꯤ ꯍꯥꯏꯔꯤ꯫ ꯑꯗꯨꯕꯨ ꯆꯥꯎꯈ꯭ꯔꯕ ꯍꯣꯁꯄꯤꯇꯥꯜ ꯑꯁꯤꯗ ꯄꯦꯁ ꯀꯟꯇ꯭ꯔꯣꯜ ꯗ꯭ꯔꯥꯏꯚ ꯑꯁꯤ ꯆꯍꯤ 5ꯒꯤ ꯃꯃꯥꯡꯗ ꯇꯧꯈꯤꯕ ꯑꯗꯨꯗꯒꯤ ꯉꯁꯤ ꯐꯥꯎꯕ ꯇꯧꯗ꯭ꯔꯤ ꯍꯥꯏꯔꯤ꯫ ꯊꯧꯗꯣꯛ ꯑꯁꯤꯒꯤ ꯃꯇꯥꯡꯗ ꯄꯣꯂꯤꯇꯤꯀꯦꯜꯒꯤ ꯑꯣꯏꯕ ꯋꯥꯍꯧꯁꯨ ꯊꯣꯛꯂꯛꯂꯤ꯫ ꯁ꯭ꯇꯦꯠ ꯑꯁꯤꯒꯤ ꯀꯣꯡꯒ꯭ꯔꯦꯁꯀꯤ ꯁ꯭ꯄꯣꯛꯁꯄꯔꯁꯟ ꯗꯣꯛꯇꯔ ꯑꯃꯤꯠ ꯆꯧꯔꯥꯁꯤꯌꯥꯅ ꯁ꯭ꯇꯦꯠꯀꯤ ꯈ꯭ꯋꯥꯏꯗꯒꯤ ꯆꯥꯎꯕ ꯒꯚꯔꯟꯃꯦꯟꯠ ꯍꯣꯁꯄꯤꯇꯥꯜ ꯑꯃꯗ ꯑꯗꯨꯒꯨꯝꯕ ꯊꯧꯗꯣꯛ ꯑꯃ ꯊꯣꯛꯂꯤꯕ ꯑꯁꯤ ꯁ꯭ꯇꯦꯠ ꯑꯁꯤꯒꯤ ꯂꯨꯆꯤꯡꯕ BJP government ꯑꯁꯤꯅ ꯍꯦꯜꯊꯀꯤ ꯃꯇꯥꯡꯗ ꯆꯦꯛꯁꯤꯟꯗꯕꯅꯅꯤ ꯍꯥꯏꯅ ꯕ꯭ꯂꯦꯝ ꯇꯧꯔꯤ꯫